ꯅꯨꯡꯁꯤꯕꯤ ꯅꯪꯒꯤ ꯋꯥꯈꯜꯗ ꯇꯨꯝꯕ ꯆꯥꯕ ꯆꯪꯗꯅ ꯂꯦꯂꯦꯅꯦ ꯅꯨꯡꯁꯤꯅꯔꯁꯨ ꯅꯪꯒ ꯑꯁꯨꯛ ꯋꯥꯍꯟꯕ ꯀꯥꯏꯅꯈꯤꯕ ꯇꯥꯔꯗꯤ ꯀꯔꯤ ꯑꯣꯏꯍꯧꯅꯤ ꯈꯜꯂꯨꯕꯗ ꯑꯩꯗꯤ ꯉꯥꯎꯔꯦꯅꯦ ꯅꯪꯒꯤ ꯋꯥꯈꯜꯗ ꯄꯨꯡꯉꯥꯎ ꯉꯥꯎꯔꯦ ꯈꯜꯂꯨꯕꯗ ꯑꯩꯗꯤ ꯉꯥꯎꯔꯦꯅꯦ ꯅꯪꯒꯤ ꯋꯥꯈꯜꯗ ꯄꯨꯡꯉꯥꯎ ꯉꯥꯎꯔꯦ ꯂꯩꯍꯟꯅꯤꯡꯉꯤ ꯅꯪꯁꯦ ꯏꯅꯥꯛꯇ ꯂꯦꯡꯗꯅ ꯂꯩꯅꯤꯡꯉꯤꯅꯦ ꯑꯩꯁꯨ ꯅꯅꯥꯛꯇ ꯑꯁꯨꯝ ꯂꯩꯍꯟꯅꯤꯡꯉꯤ ꯅꯪꯁꯦ 이낙대 링다나 라이닝이네 아이수 나낙다 아숨 미쿱 아마타 낭부 ningsinglu다바다 가오키다라 파카짜이 낭기 와칼 칼루바다 아이디 나오레네 낭기 와칼다 pu ngao re khallubada aidi ngao re ne nangi wa khalda pu ngao re. Okay,